ꯑꯣꯛ ꯍꯤꯗꯥꯛꯇꯣ ꯀꯩꯅꯣꯁꯦ ꯑꯣꯛ ꯍꯤꯗꯥꯛ ꯄꯥꯝꯕꯤ ꯑꯣꯛ ꯍꯤꯗꯥꯛ ꯐꯖꯕ ꯀꯩꯅꯣꯅꯦ ꯃꯨꯟꯅ ꯑꯣꯛ ꯍꯤꯗꯥꯛ ꯄꯥꯝꯕꯤ ꯀꯩꯗꯧꯕꯗ ꯐꯩ ꯍꯥꯏꯅꯣꯁꯦ ꯁꯤ ꯑꯣꯛ ꯍꯤꯗꯥꯛꯀꯤꯁꯦ ꯑꯉꯥꯡ ꯇꯤꯟꯅ ꯀꯣꯛ ꯃꯌꯥ ꯆꯤꯛꯄ ꯑꯗꯩ ꯂꯣꯛ ꯈꯨꯕꯁꯨ ꯃꯥꯒꯤ ꯀꯩꯅꯣꯁꯤꯅ ꯀꯩꯅꯣ ꯇꯧꯕꯅꯤ ꯀꯊꯠꯄꯅꯤ ꯆꯅꯝꯒ ꯃꯨꯟꯅ ꯖꯪꯒꯜ ꯑꯣꯛ ꯍꯤꯗꯥꯛ ꯄꯥꯝꯕꯤꯁꯦ ꯃꯅꯥꯁꯦ ꯄꯥꯛꯏ ꯅꯠꯇ꯭ꯔꯥ ꯃꯅꯥ ꯑꯐꯕ ꯖꯒꯥꯗ ꯍꯧꯔꯗꯤ ꯄꯥꯛꯏꯗꯅ ꯐꯠꯇꯕ ꯖꯒꯥꯗ ꯍꯧꯔꯗꯤ ꯃꯅꯥꯗꯣ ꯁꯨꯡꯒ꯭ꯔꯥꯡ ꯂꯩꯕꯅꯤ ꯁꯦ ꯑꯣꯛ ꯍꯤꯗꯥꯛ ꯄꯥꯝꯕꯤꯅꯤꯁꯦ ꯂꯣꯇꯥ ꯑꯗꯨꯃꯥꯏꯅ ꯆꯠꯄꯅꯤ ꯃꯥꯁꯦ ꯊꯥꯗꯣꯏꯅꯤ ꯑꯁꯤꯅ ꯆꯅꯝꯒ ꯑꯁꯤꯒ ꯃꯀꯝꯒ ꯀꯛꯑꯒ ꯃꯉꯥ ꯁꯝꯗ ꯍꯦꯛ ꯁꯤꯖꯟꯕꯗ ꯇꯤꯟꯗꯣ ꯀꯥꯈꯠꯂꯛꯑꯁꯨ ꯑꯗꯨꯝ ꯃꯒꯨ ꯂꯥꯎ ꯍꯟꯊꯈꯤꯗꯣꯏꯅꯤ ꯃꯅꯝꯁꯦ ꯇꯥꯕꯗ ꯑꯍꯨꯝ ꯅꯠꯇ꯭ꯔꯒ ꯀꯌꯥ ꯇꯔꯦꯠ ꯑꯅꯤꯇꯪ ꯍꯥꯞꯄꯁꯨ ꯌꯥꯏ ꯑꯅꯤꯇꯪ ꯍꯥꯞꯄꯁꯨ ꯌꯥꯏ ꯃꯉꯥ ꯁꯝꯗ ꯂꯪꯗ ꯇꯧꯔ ꯁꯤꯗꯣꯏ ꯅꯠꯇ꯭ꯔꯣ ꯂꯪꯗ ꯇꯧꯔꯒ ꯂꯤꯛꯇ ꯇꯧꯔꯒꯅꯦ ꯆꯅꯝ ꯃꯆꯥ ꯑꯅꯤ ꯑꯍꯨꯝꯒ ꯇꯧꯔꯒ ꯃꯉꯥ ꯁꯝꯗ ꯀꯛ ꯂꯥꯎ ꯁꯤꯖꯟꯕꯤꯃꯨ ꯍꯦꯛ ꯃꯉꯥ ꯁꯝꯗ ꯀꯔꯤ ꯐꯪꯈꯤꯕꯗ ꯍꯥꯏꯕ ꯃꯃꯤꯡ ꯑꯣꯛ ꯍꯤꯗꯥꯛ ꯑꯣꯛ ꯍꯤꯗꯥꯛ ꯃꯅꯤꯄꯨꯔꯗꯁꯨ ꯅꯍꯥꯟꯃꯨꯛ ꯎꯍꯜꯂꯛꯏꯁꯦ ꯑꯣꯛ ꯍꯤꯗꯥꯛ ꯃꯃꯤꯡ ꯁꯤ ꯊꯥꯕꯒꯤ ꯄꯨꯔꯛꯏꯁꯤ ꯊꯥꯕꯒꯤ ꯃꯤ ꯑꯇꯣꯞꯄꯗꯒꯤ ꯄꯨꯔꯛꯏꯁꯤ ꯑꯇꯣꯞꯄ ꯖꯒꯥꯗꯒꯤ ꯊꯥꯅꯕ ꯑꯩꯅ ꯄꯨꯔꯛꯏ ꯍꯤꯗꯥꯛꯅꯤꯁꯦ ꯔꯣꯕꯣꯁꯦ ꯑꯣꯛ ꯍꯤꯗꯥꯛꯁꯦ ꯁꯤ ꯃꯀꯛ ꯑꯅꯤꯒ ꯇꯧꯔꯒ ꯑꯗꯩ ꯂꯪꯗ ꯆꯅꯝ ꯃꯀꯛ ꯑꯅꯤꯈꯛꯒ ꯇꯧꯔꯒ ꯁꯤꯖꯟꯕꯤꯔꯣ ꯑꯗꯨꯑꯣꯏꯗꯤ ꯅꯪ ꯇꯤꯟꯅ ꯍꯥꯏꯒꯠꯇꯅ ꯃꯅꯥ ꯂꯣꯡꯈꯠꯄꯗꯨꯁꯨ ꯑꯗꯨꯝ ꯍꯟꯊꯈꯤꯗꯣꯔꯝꯃꯤꯁꯦ ꯇꯤꯟ ꯃꯔꯨ ꯊꯛ ꯂꯨꯞꯊꯈꯤꯗꯣꯔꯤꯃꯤ ꯑꯗꯨꯒ ꯃꯀꯛꯁꯦ ꯑꯁꯤꯅ ꯂꯦꯡꯗꯣꯔꯤꯗꯣ ꯂꯦꯡꯗꯣꯏꯔꯣ ꯅꯪꯗꯣ ꯂꯦꯡꯗꯣꯔꯤꯃꯤꯗꯨꯒꯤ ꯀꯩꯅꯣ ꯇꯧꯗꯅ ꯃꯤꯅ ꯏꯁꯤꯡ ꯃꯄꯤ ꯄꯨꯔꯛꯎ ꯑꯗꯨ ꯄꯨꯔꯛꯎ ꯑꯩꯈꯣꯏꯗꯤ ꯈꯪꯗꯕꯅꯤꯅ ꯍꯣꯟꯊꯪꯗ ꯈꯪꯉꯛꯏꯅꯤꯁꯦ ꯈꯪꯕ꯭ꯔꯥ ꯂꯦꯡꯉꯣ ꯅꯣꯏꯗꯤ ꯃꯕꯣꯛꯇꯨ ꯆꯥꯕꯣꯛ ꯆꯅꯝꯁꯨ ꯑꯣꯛ ꯍꯤꯗꯥꯛꯁꯦ ꯑꯉꯥꯡ ꯃꯁꯥ ꯁꯥꯕꯗ ꯀꯥꯟꯅꯩ ꯍꯥꯏ ꯅꯠꯇ꯭ꯔꯣ ꯑꯉꯥꯡ ꯃꯁꯥ ꯁꯥꯕ ꯇꯤꯟ ꯍꯧꯕ ꯑꯗꯩ ꯑꯉꯥꯡ ꯍꯦꯛ ꯃꯁꯥ ꯍꯦꯛ ꯁꯥꯔꯒ ꯍꯦꯛ ꯕꯨ ꯀꯥꯟꯅ ꯍꯦꯛ ꯋꯥꯟꯊꯕ ꯊꯣꯛ ꯊꯤꯖꯟꯕꯤꯕꯗ ꯃꯥ ꯑꯗꯨꯝ ꯍꯟꯊꯈꯤꯗꯣꯔꯅꯤ ꯑꯁꯤ ꯀꯪꯉꯁꯨꯅꯦ ꯂꯧꯊꯣꯛꯑꯒ ꯑꯗꯨꯝ ꯊꯝꯃꯨ ꯀꯪꯍꯜꯂꯒ ꯍꯌꯦꯡ ꯑꯗꯨꯃꯥꯏꯅ ꯃꯁꯥ ꯍꯦꯛ ꯁꯥꯔꯛꯑꯗꯤꯅꯦ ꯀꯪꯉꯁꯨ ꯂꯧꯊꯣꯛ ꯊꯝꯃ ꯀꯪꯉꯁꯨ ꯂꯧꯊꯣꯛ ꯊꯝꯃꯒꯅꯦ ꯍꯌꯦꯡꯅꯦ ꯃꯁꯥꯗꯣ ꯅꯨꯡꯉꯥꯏꯔꯛꯇ꯭ꯔꯦ ꯀꯥꯟꯗꯨꯒꯅꯦ ꯆꯨꯞ ꯂꯥꯎ ꯏꯁꯤꯡꯗ ꯂꯨꯞꯊꯣꯛꯑꯦꯗꯅ ꯅꯪꯗꯣ 3 ꯁꯨꯔꯦ 4 8 ꯁꯣꯟꯗꯥꯏꯅꯦ 3 ꯁꯨꯔꯗꯤ ꯌꯥꯔꯦꯅ ꯑꯣꯛ ꯍꯤꯗꯥꯛꯇꯣ ꯑꯃꯨꯛꯀ ꯍꯥꯞꯄꯤꯒꯦꯔꯣ ꯁꯤ ꯃꯉꯥ ꯁꯝꯗ ꯑꯗꯨꯝ ꯁꯤꯖꯟꯕꯤꯔ ꯂꯣꯏꯔꯦ ꯊꯥꯗꯔꯒꯦ ꯑꯗꯨ ꯅꯨꯔꯨ ꯁꯤꯖꯜꯂꯁꯨ ꯂꯥꯛ ꯃꯁꯝꯗ ꯈꯣꯡꯒꯠꯂꯨ ꯅꯈꯣꯠ ꯌꯦꯡꯒꯦꯅꯦ ꯕꯣꯕꯣꯛ ꯏꯍꯦ ꯗꯧꯅ ꯆꯠꯈ꯭ꯔꯦ ꯏꯁꯣꯔꯅꯁꯨ ꯃꯁꯝꯗꯣ ꯈꯣꯡꯒꯠꯂꯨ 이게 쿠치수 콧 마담 딸인도 납선보다 행 프리 뒷보다 우로이드로 ꯁꯝꯗ ꯅꯠꯇ꯭ꯔ ꯁꯤꯁꯦ 오해봐 아도 나 너희는 하영 납살한 가게 머닝 원에 징갈라가 납살할로세 프리 허리 이손 잡보다 프리 뒷보다 우로이드로 시다 왜 시더라 시름이 좀 많이 까글라서 럭톡 탑다 깡갈라서 로통 탐 깡갈라서 오키닥지 감비지 Hidang pambiniसे mara songi luta da mai songi se kanaguma phangba leiredi thajanbiu o hidang angang thing leiba khotpa maya karak sikpa poni se akhoi se di phangdadana mi degi po halagani ronde porai ni se halagani degi mi haigi dana porai mi puhalai mi se mara ni phajana kathana pulai ꯊꯥꯖꯜꯂꯨ ꯐꯖꯗ ꯏꯁꯤꯡ ꯆꯥꯕꯗ ꯃꯥꯡꯈꯤꯅꯤꯀꯣ